ꯍꯧꯖꯤꯛꯀꯤ ꯑꯩꯈꯣꯏꯒꯤ ꯐ꯭ꯂꯨꯠ ꯕꯦꯁꯤꯛ ꯅꯣꯂꯦꯖꯀꯤ ꯑꯍꯨꯝꯁꯨꯕ ꯏꯄꯤꯁꯣꯠ ꯍꯥꯏꯕ ꯇꯥꯔꯦ. ꯉꯁꯥꯏꯒꯤ ꯃꯃꯥꯡꯗ ꯁꯥꯔꯦꯒꯃꯥ ꯈꯣꯡꯉꯦ. ꯁꯥꯔꯦꯒꯃꯥꯁꯤ ꯁꯥꯔꯦꯒꯃꯥ ꯍꯥꯞ ꯊꯥꯈ꯭ꯔꯦꯀꯣ. ꯃꯥ ꯇꯤꯕ꯭ꯔꯗꯒꯤ ꯍꯥꯏꯅ ꯍꯥꯞ ꯊꯥꯔꯒ ꯃꯥ ꯁꯨꯗ ꯁꯤꯖꯤꯟꯅꯔ ꯃꯇꯨꯡꯗ ꯁꯥꯔꯦꯒꯃꯥ ꯁꯨꯗ ꯄꯙꯅꯤ ꯁꯥ ꯁꯨꯝ ꯂꯥꯏꯃꯦꯁꯤ ꯌꯥꯝ ꯇꯣꯏꯅ ꯈꯣꯡꯉꯅꯤ. ꯍꯥꯏꯗꯤ ꯈꯣꯡꯉꯅꯤꯀꯣ. ꯈꯣꯡꯉ ꯃꯇꯨꯡꯁꯤꯗ ꯉꯁꯥꯏꯒꯤ ꯁꯤꯒꯤ ꯃꯈꯥꯁꯤ ꯑꯃꯨꯛ ꯂꯧꯒꯦꯕ. ꯃꯁꯤ ꯌꯥꯝ ꯇꯣꯏꯅ ꯑꯩꯈꯣꯏꯅ ꯄ꯭ꯔꯥꯛꯇꯤꯁ ꯇꯧꯔ ꯃꯇꯨꯡꯗ ꯉꯁꯥꯏꯒꯤ ꯈꯨꯠꯇ ꯕꯥꯏ ꯍꯥꯔꯠ ꯇꯧꯔꯅꯤ. ꯃꯥꯒꯤ ꯑꯩꯈꯣꯏꯒꯤ ꯃꯥꯎꯠ ꯄꯤꯁꯁꯦ ꯊꯝꯕꯒꯤ ꯑꯃꯗ ꯈꯣꯡꯕꯁꯦ ꯈꯔ ꯑꯗꯨꯝ ꯌꯥꯝ ꯇꯣꯏꯅ ꯈꯣꯡꯉꯕꯅꯤꯅ ꯃꯁꯥ ꯃꯊꯟꯇ ꯑꯗꯨꯝ ꯈꯔ ꯊꯝꯕ ꯑꯗꯨꯝ ꯍꯩꯅꯔꯅꯤ. ꯃꯈꯣꯟꯁꯨ ꯑꯗꯨꯝ ꯈꯔ ꯑꯗꯨꯝ ꯐꯖꯔꯅꯤ ꯌꯥꯝ ꯇꯣꯏꯅ ꯈꯣꯡꯕ ꯃꯇꯨꯡꯗ. ꯍꯧꯖꯤꯛꯀꯤ ꯁ꯭ꯀꯦꯜ ꯍꯥꯏꯁꯦ ꯉꯁꯥꯏꯒꯤ ꯁꯥꯔꯦꯒꯃꯥ ꯄꯙꯅꯤ ꯁꯥꯁꯦ ꯃꯁꯤꯡ 9ꯅꯤ. ꯁꯤꯒꯤ ꯃꯇꯨꯡꯗ ꯂꯥꯛꯇꯣꯏꯁꯤ ꯀꯣꯔꯠ ꯑꯃ ꯂꯥꯛꯑꯅꯦꯕ. ꯑꯩꯈꯣꯏꯅ ꯏꯁꯩꯒꯨꯝꯕ ꯁꯝꯗꯥꯏꯗꯤ ꯀꯤꯕꯣꯔꯗ ꯄꯥꯏꯔꯒ ꯅꯣꯠ 3 ꯄꯥꯏꯕꯗꯣ ꯖꯥꯡ ꯀꯥꯏꯅ ꯑꯩꯈꯣꯏ ꯀꯣꯔꯠ ꯑꯃ ꯄꯥꯏꯕꯗꯣ ꯑꯗꯨꯒꯤ ꯀꯣꯔꯠ ꯑꯃ ꯂꯥꯛꯑꯅꯤ. ꯉꯁꯥꯏꯒꯤ ꯁꯥꯔꯦꯒꯃꯥ ꯄꯙꯅꯤ ꯁꯥ ꯁ꯭ꯀꯦꯜ ꯈꯣꯡꯉꯝꯕꯗꯒꯤ ꯀꯣꯔꯠꯁꯤ ꯀꯃꯥꯏꯅ ꯇꯧꯒꯦꯗ ꯁꯥꯔꯦꯒꯃꯥ ꯄꯙꯅꯤ ꯁꯥ ꯍꯥꯏꯁꯦ 9ꯁꯦ ꯁꯤꯗꯒꯤ ꯑꯩꯈꯣꯏꯅ ꯀꯔꯝꯕ ꯃꯁꯤꯡ ꯂꯧꯈꯠꯀꯗꯒꯦꯗ ꯉꯁꯥꯏꯒꯤ ꯁꯥ ꯍꯥꯏꯕꯁꯤꯃ 1 2 3 4 5 6 7 8 ꯍꯥꯏ. ꯁꯥ ꯑꯃꯗꯤ ꯁꯥ ꯑꯃꯒ ꯂꯥꯛꯄꯁꯦ ꯃꯁꯤꯡ 9ꯅꯤ. ꯁꯥꯔꯦꯒꯃꯥ ꯄꯙꯅꯤ ꯁꯥ ꯍꯥꯏꯗꯤ ꯁꯥꯅ ꯁꯥ ꯑꯅꯦꯝꯕ ꯁꯥꯗꯨꯒ ꯑꯋꯥꯡꯕ ꯁꯥꯗꯨꯒ ꯑꯃꯠꯇꯅꯤ. ꯑꯗꯨꯇꯥꯔꯁꯨ ꯑꯃꯗꯨꯅ ꯑꯋꯥꯡꯕꯗ ꯑꯣꯞꯖꯦꯛ ꯂꯩꯖꯈꯤꯕꯅꯤ. ꯁꯤꯒꯤ ꯉꯁꯥꯏꯒꯤ ꯀꯣꯔꯠ ꯍꯥꯏꯁꯦ ꯀꯩꯅꯣꯗ ꯏꯁꯩ ꯈꯨꯗꯤꯡꯃꯛꯇ ꯀꯣꯔꯠ ꯆꯪꯉꯤ. ꯀꯣꯔꯠꯁꯤ ꯃꯁꯤꯗ ꯁꯤꯁꯨ ꯈꯣꯡꯕ ꯑꯃ ꯗꯔꯀꯥꯔ ꯂꯩ ꯆꯪꯉꯤ. ꯃꯔꯝꯗꯤ ꯃꯥꯁꯤ ꯑꯩꯈꯣꯏ ꯁ꯭ꯇꯦꯟꯗꯤꯡ ꯑꯣꯏꯗꯣꯏꯅꯤ. ꯀꯣꯔꯠꯁꯤꯗ ꯆꯠꯂꯨꯕ ꯈꯣꯡꯕ ꯌꯥꯕ ꯈꯣꯡꯉꯒ ꯉꯁꯥꯏ ꯀꯣꯔꯠꯀꯤ ꯂꯩꯔꯤꯕ ꯉꯁꯥꯏꯒꯤ ꯃꯁꯤꯡ ꯈꯔ ꯂꯩꯕ ꯁꯤꯗ ꯃꯥꯁꯤ ꯂꯦꯞꯇꯣꯏꯅꯦꯕ. ꯁ꯭ꯇꯦꯟꯗꯤꯡ ꯑꯣꯏꯗꯣꯏꯅꯦꯕ. ꯑꯗꯨꯅ ꯉꯁꯥꯏꯒꯤ ꯀꯣꯔꯠꯁꯤ ꯀꯥꯏꯗ ꯂꯧꯒꯗꯒꯦꯗ ꯁꯥꯔꯦꯒꯃꯥ ꯄꯙꯅꯤ ꯁꯥ ꯅꯤꯙ ꯄꯃ ꯒꯔꯦ ꯁꯥ ꯁꯤꯗ ꯁꯥꯁꯤꯗ 1ꯅꯤꯀꯣ. 1 3 5 ꯍꯥꯏꯇꯥꯔꯦ. ꯑꯍꯥꯟꯕ ꯅꯣꯠ ꯁꯤꯝꯅꯦ, ꯑꯍꯨꯝꯁꯨꯕ ꯅꯣꯠ ꯁꯤꯝꯅꯦ, ꯃꯉꯥꯁꯨꯕ ꯅꯣꯠ ꯁꯤꯝꯅꯦ. ꯁꯤ ꯂꯧꯒꯅꯦꯕ. ꯑꯍꯥꯟꯕ ꯅꯣꯠꯁꯤ ꯃꯊꯛꯇꯁꯨ ꯁꯥ ꯑꯃ ꯂꯩꯖꯩꯗꯅꯀꯣ ꯆꯞ ꯃꯥꯟꯅꯩ. ꯑꯗꯨꯅ ꯁꯥ ꯒ ꯄ ꯁꯥ ꯍꯥꯏꯀꯣ. ꯍꯥꯏꯗꯤ ꯃꯁꯤꯡꯗꯨꯅ 1 3 5 1 ꯑꯇꯣꯞꯄ ꯑꯩꯈꯣꯏꯒꯤ ꯑꯋꯥꯡꯕ ꯉꯁꯥꯏ 1 ꯁꯤꯖꯤꯟꯅꯩ ꯃꯈꯥꯗ ꯁꯤꯖꯤꯟꯅꯩ 1ꯁꯦ ꯑꯇꯣꯞꯄ ꯑꯣꯞꯖꯦꯛꯇ ꯑꯁꯤꯃꯨꯛ ꯁꯤꯖꯤꯟꯅꯒꯅꯦꯕ. ꯍꯥꯏꯕꯗꯤ ꯃꯁꯤꯡ 9ꯅꯤ. ꯃꯁꯤꯡ 9ꯅꯦꯕ. ꯃꯁꯤꯡ 9ꯁꯤꯗ ꯉꯁꯥꯏꯒꯤ 1 3 5 8 ꯍꯥꯏꯗꯤ ꯃꯁꯤ ꯀꯩ ꯀꯧꯒꯦꯕ ꯀꯣꯔꯠ ꯀꯧꯋꯦꯕ. ꯃꯁꯤ ꯃꯅꯨꯡꯗꯅꯦ ꯃꯁꯤꯒꯤ ꯂꯩꯔꯤꯕ ꯑꯍꯨꯝꯁꯤꯗꯅꯦꯕ ꯁ꯭ꯇꯦꯟꯗꯤꯡ ꯑꯣꯏꯗꯣꯏꯁꯦ. ꯈꯣꯡꯉꯛꯄ ꯈꯨꯗꯤꯡꯒꯤ 1 3 5 8 ꯍꯥꯏꯗꯤ 1 ꯆꯞ ꯃꯥꯟꯅꯩꯀꯣ. 8ꯒ 1ꯒ ꯆꯞ ꯃꯥꯟꯅꯩ. ꯑꯗꯨꯗꯤ ꯑꯩꯈꯣꯏ ꯅꯣꯠ ꯑꯃ ꯈꯣꯡꯗꯣꯏꯅꯦꯕ. ꯀꯩꯒꯨꯝꯕ ꯀꯩꯅꯣꯝꯃ ꯑꯩꯈꯣꯏꯒꯤ ꯏꯁꯥꯗ ꯐꯥꯎꯖꯕ ꯊꯤꯝ ꯑꯃ ꯈꯣꯡꯗꯣꯏꯅꯦꯕ. ꯂꯦꯞꯐꯝꯁꯦ ꯂꯦꯞꯄꯤꯁꯤ ꯁꯤꯗ ꯑꯃ ꯂꯦꯞꯄꯦ. ꯁꯤꯗ ꯑꯃ ꯂꯦꯞꯈ꯭ꯔꯦ. ꯑꯃꯅꯤ ꯑꯍꯨꯝꯁꯤ ꯑꯃ ꯂꯦꯞꯄꯦ. 5ꯗ ꯑꯃ ꯂꯦꯞꯄꯦ. ꯃꯊꯛꯇ ꯑꯃ ꯂꯦꯞꯄꯦ. ꯃꯈꯥꯗ ꯑꯃꯁꯨ ꯂꯦꯞꯄꯦ. ꯃꯊꯛ ꯆꯞ ꯃꯥꯟꯅꯩꯀꯣ. ꯑꯗꯨꯗꯤ ꯈꯣꯡꯉꯁꯦꯕ ꯑꯇꯣꯞꯄ ꯅꯣꯠ ꯑꯃ ꯏꯁꯥꯅ ꯑꯥꯎꯟꯗ ꯄꯨꯊꯣꯛꯑꯒ ꯈꯣꯡꯖꯦꯕ. ꯁꯤ ꯂꯦꯞꯄꯤꯁꯤ ꯃꯥ ꯁ꯭ꯇꯦꯟꯗꯤꯡ ꯀꯧꯋꯦꯕ. ꯉꯁꯥꯏ ꯀꯣꯔꯠꯀꯤ ꯃꯅꯨꯡꯗ ꯂꯦꯞꯄꯤꯅꯦꯕ. ꯁꯤꯗ ꯂꯦꯞꯄ ꯌꯥꯏ, ꯑꯣꯔ 5ꯗ ꯂꯦꯞꯄ ꯌꯥꯏ, ꯑꯣꯔ 1ꯗ ꯂꯦꯞꯄ ꯌꯥꯏ, 3ꯗ ꯂꯦꯞꯄ ꯌꯥꯏ, ꯑꯗꯒꯤ 5 8 1 ꯁꯤꯗ ꯂꯦꯞꯄ ꯌꯥꯏꯕ. ꯁ꯭ꯇꯦꯟꯗꯤꯡ ꯀꯧꯋꯦ. ꯖꯒꯥꯁꯦ ꯈꯣꯡꯉꯝꯗꯣꯏꯅꯤ. ꯀꯥꯏꯗ ꯈꯣꯡꯉꯝꯗꯣꯏꯅꯤ ꯑꯩꯈꯣꯏꯅ ꯈꯣꯡꯕ ꯌꯥꯕꯁꯦ. ꯁꯤꯗ ꯑꯃꯨꯛ ꯂꯦꯞꯇꯣꯏꯅꯤ. ꯖꯒꯥ ꯑꯃꯗꯤ ꯂꯦꯞꯇꯣꯏꯅꯦꯕꯀꯣ. ꯑꯗꯨꯒ ꯁꯤꯗ ꯀꯨꯝꯊꯔꯅꯤ. ꯁꯤ ꯑꯃꯨꯛ ꯂꯦꯞꯇꯣꯏꯅꯦꯕ. ꯁꯤ ꯑꯃꯨꯛ ꯂꯦꯞꯇꯣꯏꯅꯦꯕ. ꯁꯤ ꯁ꯭ꯇꯦꯟꯗꯤꯡ ꯀꯧꯋꯦꯕ. ꯉꯁꯥꯏ ꯀꯣꯔꯠꯁꯤ ꯃꯅꯨꯡꯗꯅꯦ ꯂꯦꯞꯇꯣꯏꯁꯦ. ꯑꯗꯣ ꯀꯥꯏꯗ ꯍꯥꯏꯗꯣꯛꯑꯒ ꯂꯦꯞꯄꯨꯔꯒꯗꯤ ꯅꯣꯠꯇꯣ ꯑꯔꯥꯟꯕ ꯅꯣꯠ ꯑꯣꯏꯒꯗꯣꯏꯅꯦꯕ. ꯑꯗꯨꯅ ꯀꯣꯔꯠ ꯀꯧꯋꯦ ꯃꯁꯤ. 1 3 5 1 ꯍꯥꯏꯗꯤ 1ꯁꯤꯒ 8ꯁꯤꯒ ꯆꯞ ꯃꯥꯟꯅꯩ. ꯍꯥꯏꯗꯤ ꯃꯁꯤꯡ 9 ꯂꯩꯕꯅꯤꯅ ꯉꯁꯥꯏꯒꯤ ꯃꯁꯤꯒꯤ ꯀꯣꯔꯠꯁꯤꯃ ꯑꯩꯈꯣꯏꯅ ꯀꯃꯥꯏꯅ ꯈꯣꯡꯒꯗꯒꯦꯗ ꯁꯥ ꯒ ꯄ ꯁꯥ ꯍꯥꯏꯗꯣꯏꯅꯤꯀꯣ. ꯍꯥꯏꯗꯤ ꯁꯥꯔꯦꯒꯃꯥ ꯄꯙꯅꯤ ꯁꯥ ꯅꯤꯙ ꯄꯃ ꯒꯔꯦ ꯁꯥꯁꯤꯗꯤ ꯁꯤ ꯄꯣꯠꯁꯤꯗ ꯉꯁꯥꯏꯒꯤ ꯑꯩꯈꯣꯏꯅ ꯈꯣꯡꯗꯣꯏꯁꯦ ꯁꯥ ꯒ ꯄ ꯁꯥ ꯍꯥꯏꯗꯤ 1 3 5 8 ꯍꯥꯏꯕꯅꯤ. 8ꯒ 1ꯒ ꯑꯃꯠꯇꯅꯤ. 1 3 5 1 ꯍꯥꯏꯒꯦꯔꯥ 8 ꯍꯥꯏꯒꯦꯔꯥ. ꯁꯤꯗ ꯃꯁꯤ ꯄꯣꯠꯁꯦ ꯑꯩꯈꯣꯏꯅ ꯆꯤꯝꯕꯥ ꯕꯥꯏ ꯍꯥꯔꯠ ꯇꯧꯒꯗꯕ. ꯁꯤ ꯀꯣꯔꯠꯁꯤꯃ ꯑꯩꯈꯣꯏ ꯕꯥꯏ ꯍꯥꯔꯠ ꯇꯧꯔꯒ
ꯑꯩꯈꯣꯏ ꯌꯥꯝ ꯊꯨꯅ ꯈꯣꯡ ꯇꯝꯃꯅꯤ ꯃꯔꯝꯗꯤ ꯃꯁꯤ ꯉꯁꯥꯏꯒꯤ 1 3 5ꯁꯦ ꯌꯥꯝ ꯇꯣꯏꯅ ꯁꯤꯖꯤꯟꯅꯕ ꯄꯣꯠꯅꯦ ꯃꯁꯤ ꯀꯤꯕꯣꯔꯗ ꯑꯃꯅ ꯈꯣꯡꯉꯛꯀꯅꯤ ꯀꯤꯕꯣꯔꯗꯁꯤꯅ ꯄꯥꯏꯔꯤꯕ ꯄꯣꯠꯇꯨꯅꯦꯕ ꯑꯩꯈꯣꯏꯅ ꯈꯪꯕ ꯑꯃ ꯗꯔꯀꯥꯔ ꯂꯩꯌꯦ ꯃꯁꯤꯁꯤꯗ ꯉꯁꯥꯏꯒꯤ ꯁꯤꯗ ꯑꯩꯈꯣꯏꯅ ꯆꯦ ꯀꯣꯂꯝ ꯄꯥꯏꯔꯒ ꯏꯕꯒꯤꯁꯦ ꯃꯊꯪꯒꯤ ꯅꯠꯇ꯭ꯔꯒ 4ꯒꯨꯝꯕ 5ꯒꯨꯝꯕꯗꯩ ꯍꯧꯖꯩꯕꯀꯣ ꯍꯧꯖꯤꯛꯇꯤ ꯐꯤꯡꯒꯔꯤꯡꯅꯦꯁꯨ ꯇꯧꯔꯤꯁꯦ ꯐꯤꯡꯒꯔꯤꯡꯁꯦ ꯑꯩꯈꯣꯏꯅ ꯃꯈꯥꯗꯒꯤ ꯑꯩꯈꯣꯏꯅ ꯁꯥ ꯂꯧꯔꯒ ꯀꯥꯝꯃꯛꯄꯁꯤꯗ ꯁꯥꯅꯦ ꯒꯅꯦ ꯄꯅꯦ ꯁꯥ ꯑꯋꯥꯡꯕꯅꯦ ꯂꯧꯔꯦ ꯑꯗꯨꯗꯤ ꯐꯤꯡꯒꯔꯤꯡꯁꯤꯗꯤ ꯁꯥꯗꯩ ꯂꯧꯖꯕꯅꯤ ꯃꯈꯥꯗꯁꯨ ꯑꯅꯦꯝꯕꯗ ꯄꯥ ꯑꯃ ꯂꯩꯔꯝꯃꯦꯕ ꯍꯧꯖꯤꯛꯀꯤ ꯑꯅꯦꯝꯕꯗ ꯄꯥ ꯑꯃ ꯂꯩꯔꯤꯁꯦ ꯁꯤꯁꯨ ꯁꯤꯖꯤꯟꯅꯕ ꯌꯥꯏꯑꯕ ꯂꯣꯏꯅ ꯃꯔꯝꯗꯤ ꯃꯥꯅ ꯑꯣꯞꯖꯦꯛ ꯅꯦꯝꯖꯈꯤꯕꯅꯤ ꯉꯁꯥꯏꯒꯤ ꯁꯤꯗꯒꯤ ꯁꯥꯒ ꯄꯁꯦ ꯄꯥꯁꯦ ꯃꯦꯗꯤꯌꯝꯅꯤ ꯁꯤꯖꯤꯟꯅꯔꯤꯁꯦ ꯁꯥ ꯑꯋꯥꯡꯕꯅꯤ ꯑꯗꯣ ꯍꯧꯔꯝꯗꯥꯏꯁꯤꯗ ꯍꯧꯕꯒꯤ ꯁꯥꯁꯤꯗ ꯑꯃ ꯂꯩ ꯁꯥꯁꯤꯗ ꯑꯅꯦꯝꯕ ꯄꯥ ꯑꯃ ꯌꯥꯎꯗ꯭ꯔꯥ ꯁꯤꯕꯨ ꯁꯤꯖꯤꯟꯅ ꯌꯥꯏꯑꯕ ꯄꯥꯁꯦ ꯄꯥ ꯑꯃ ꯁꯤꯖꯤꯟꯅ ꯌꯥꯔꯦ ꯃꯁꯤꯡ ꯍꯦꯟꯒꯠꯂꯛꯏꯅꯤꯀꯣ ꯍꯥꯏꯗꯤ ꯁꯤꯗ ꯑꯩꯈꯣꯏꯅ ꯍꯧꯔꯛꯄꯗꯒꯤꯅ ꯁꯥꯕꯨ ꯂꯦꯞꯈ꯭ꯔꯦ ꯑꯗꯨ ꯒꯥꯕ ꯑꯃꯨꯛ ꯁꯤꯖꯤꯟꯅꯕ ꯌꯥꯏꯑꯕ ꯃꯔꯝꯗꯤ ꯃꯁꯤ ꯃꯅꯨꯡꯗ ꯂꯩ ꯄꯣꯠꯁꯦ ꯍꯥꯏꯕꯗꯤ ꯍꯥꯏꯕꯅꯦꯕ ꯁꯤꯖꯤꯟꯅꯕ ꯌꯥꯏꯑꯕ ꯉꯁꯥꯏꯒꯤ ꯃꯈꯣꯟꯁꯦ ꯉꯁꯥꯏꯒꯤ ꯁꯤ ꯀꯣꯔꯠꯅꯤꯀꯣ ꯍꯥꯏꯁꯦ ꯀꯣꯔꯠꯁꯤ ꯑꯃꯨꯛ ꯀꯃꯥꯏꯅ ꯇꯧꯗꯅꯣ ꯑꯩꯈꯣꯏꯅ ꯀꯣꯔꯠꯁꯤ ꯑꯃꯨꯛ ꯀꯃꯥꯏꯅ ꯇꯧꯅ ꯇꯦꯛꯅꯤꯛ ꯇꯧꯔꯒ RPG ꯑꯃꯨꯛ ꯑꯣꯟꯊꯣꯛꯄ ꯌꯥꯏ ꯀꯃꯥꯏꯅ ꯍꯥꯏꯗꯤ ꯁꯤ ꯀꯣꯔꯠꯁꯤ ꯑꯍꯨꯝꯅꯤꯀꯣ ꯃꯔꯤꯅꯤꯀꯣ ꯂꯩꯁꯦ ꯁꯥꯒ ꯄꯁ ꯁꯥꯒ ꯄꯁ ꯃꯔꯤꯁꯦ 1 2 3 4 ꯆꯠꯂꯣꯕ 4ꯁꯤ ꯆꯠꯂꯕ ꯃꯇꯨꯡꯁꯤꯗ 3ꯗꯒꯤ ꯑꯃꯨꯛ 3 4 5 ꯀꯥꯏꯅ ꯁꯨꯝ ꯂꯥꯛꯄ 4 5 6 7 ꯀꯥꯏꯅ ꯁꯨꯝ ꯂꯥꯛꯄ ꯃꯔꯤ ꯆꯠꯂꯒ ꯑꯃꯃꯝ ꯍꯟꯊꯔꯒ ꯂꯥꯛꯄ 1 2 3 4 2ꯗꯒꯤ 2 3 4 5 3ꯗꯒꯤ ꯑꯃꯨꯛ 3 4 5 6 ꯀꯥꯏꯅ ꯁꯨꯃꯥꯏꯅ ꯍꯥꯏꯕꯗꯤ 1 2 3 4 ꯍꯧꯖꯤꯛ ꯍꯧꯈ꯭ꯔꯦ ꯍꯧꯖꯤꯛ ꯃꯊꯪ ꯁꯤꯗꯩ ꯍꯧꯈꯤꯕꯅꯤ ꯑꯗꯨꯅ ꯃꯊꯪꯒꯤ ꯁꯦꯀꯦꯟ ꯅꯣꯠꯁꯤꯗꯩ ꯍꯧꯔꯒ ꯑꯃꯨꯛ ꯃꯔꯤ ꯂꯥꯛꯄ ꯍꯥꯏꯕꯅꯦꯕ ꯃꯁꯤꯅ ꯑꯃꯨꯛ ꯊꯨꯖꯜꯂꯒꯗꯤ RPGꯗꯁꯤ ꯌꯥꯝ ꯐꯖꯕ ꯃꯊꯦꯜ ꯑꯃ ꯑꯣꯏ ꯀꯥꯏꯅ ꯑꯩꯈꯣꯏ ꯃꯈꯣꯟꯁꯤ ꯁꯤꯗꯤ ꯑꯇꯣꯞꯄ ꯀꯣꯔꯠ ꯑꯅꯤ ꯑꯍꯨꯝꯅꯤ ꯈꯣꯡꯉꯛꯏꯁꯦ ꯁꯤꯒꯤ ꯇꯣꯉꯥꯟꯕ ꯄꯔꯥ ꯂꯥꯛꯈꯤꯅꯤ ꯍꯥꯏꯗꯤ ꯍꯧꯖꯤꯛꯀꯤꯗ ꯑꯩ ꯑꯦꯛꯖꯥꯝꯄꯜ ꯄꯤꯕꯅꯤ ꯑꯗꯨꯅ ꯉꯁꯥꯏꯒꯤ ꯁ꯭ꯀꯦꯜ ꯍꯥꯏꯕ ꯑꯃꯅꯤ ꯀꯣꯔꯠ ꯍꯥꯏꯕ ꯑꯃꯅꯤ RPGO ꯍꯥꯏꯕ ꯑꯃꯅꯤ ꯃꯁꯤ ꯑꯩꯅ ꯁꯝꯂꯞꯄꯗ ꯍꯥꯏꯕ ꯋꯥꯅꯤ ꯁꯤ ꯃꯈꯥꯗꯒꯤꯗꯤ ꯁꯤ ꯏꯔꯒ ꯉꯁꯥꯏꯒꯤ ꯁꯥꯗ ꯏꯔꯤꯁꯤ ꯀꯩꯅꯣ ꯁꯥ ꯍꯥꯏꯁꯤ ꯀꯔꯤꯅꯣ ꯁꯥ ꯍꯥꯏꯕꯁꯤ ꯑꯩꯈꯣꯏꯒꯤ ꯑꯦꯅꯤ ꯍꯧꯕ ꯌꯥꯕ ꯀꯣꯔꯠ ꯑꯃꯒꯤ ꯑꯍꯧꯕ ꯅꯣꯠꯅꯤ ꯍꯥꯏꯗꯤ ꯍꯥꯏꯔꯤꯕ ꯕꯥꯁꯤꯁꯤꯗ ꯑꯩꯈꯣꯏꯅ ꯁ꯭ꯀꯦꯜ ꯀꯣꯔꯠ 9 ꯈꯣꯡꯕ ꯌꯥꯏ ꯁꯝꯂꯞꯅ ꯍꯥꯏꯔꯕꯗ ꯌꯥꯝꯗꯕꯗ ꯀꯣꯔꯠ 3 ꯅꯠꯇ꯭ꯔꯒ 4 5 ꯈꯪꯒꯗꯕꯅꯤ ꯑꯩꯅ ꯍꯧꯖꯤꯛ ꯇꯥꯛꯆꯔꯤꯗꯤ ꯀꯣꯔꯠ ꯑꯃꯈꯛꯇꯅꯤ ꯃꯁꯤ ꯃꯊꯪꯒꯤ ꯀꯣꯔꯠ ꯍꯥꯏꯕꯁꯤꯒ ꯃꯊꯪꯒꯤ ꯍꯥꯏꯗꯤ ꯔꯤꯂꯦꯁꯟ ꯀꯣꯔꯠ ꯍꯥꯏꯕ ꯑꯃ ꯑꯗꯒꯤ ꯔꯤꯂꯦꯁꯟ ꯃꯥꯏꯅꯔ ꯀꯣꯔꯠ ꯁ꯭ꯀꯦꯜ ꯍꯥꯏꯕ ꯑꯃ ꯕꯥꯏ ꯂꯩꯈ꯭ꯔꯦꯀꯣ ꯁꯤꯃꯨꯛ ꯃꯈꯥ ꯇꯥꯅ ꯑꯃꯨꯛ ꯑꯩ ꯃꯊꯪꯒꯤ ꯏꯄꯤꯁꯣꯗ ꯑꯃ ꯂꯧꯖꯒꯦ ꯍꯧꯖꯤꯛ ꯂꯥꯁ ꯑꯔꯣꯏꯕꯗ ꯑꯩꯅ ꯍꯥꯏꯅꯤꯡꯉꯤꯁꯤ ꯉꯁꯥꯏꯒꯤ ꯁ꯭ꯀꯦꯜ ꯈꯣꯡꯉꯝꯕꯗꯒꯤ ꯀꯣꯔꯠ ꯂꯥꯛꯈ꯭ꯔꯦ ꯀꯣꯔꯠ ꯍꯥꯏꯁꯤ ꯀꯃꯥꯏꯅ ꯇꯧꯏ ꯀꯣꯔꯠꯁꯤ ꯉꯁꯥꯏꯒꯤ ꯍꯥꯏꯔꯤꯕ ꯅꯣꯠ 9 ꯂꯩ ꯁꯥꯔꯤꯕ ꯄꯗꯅꯤꯁꯥ 9ꯁꯤꯗ ꯉꯁꯥꯏꯒꯤ 1 3 5 8ꯁꯦ ꯃꯁꯤꯁꯦ ꯀꯃꯥꯏꯅ ꯇꯧꯒꯦꯗ ꯉꯁꯥꯏꯒꯤ ꯃꯊꯪ ꯍꯥꯏꯗꯤ ꯁ꯭ꯇꯤꯌꯔ ꯍꯥꯏꯇꯥꯔꯦ 1 2 3 4 ꯀꯥ ꯃꯇꯨꯡꯗ 2ꯗꯒꯤ ꯍꯧꯒꯗꯕ 1ꯁꯦ ꯍꯨꯟꯗꯣꯛꯑꯝꯃꯒ ꯑꯍꯥꯟꯕꯗ 1ꯗ ꯍꯧꯏꯀꯣ 1 2 3 4 2 3 4 5 3 4 5 6 ꯀꯥꯟ ꯁꯨꯃꯥꯏꯅ ꯇꯧꯔꯒ ꯁꯨꯝ ꯂꯥꯛꯄ ꯉꯁꯥꯏꯒꯤ ꯑꯇꯩ ꯅꯣꯠ ꯑꯝꯇ ꯊꯦꯡꯅꯗꯕꯤ ꯍꯥꯏꯔꯤꯕ ꯀꯣꯔꯠꯀꯤ 1 3 5 8 ꯂꯩꯁꯦ ꯃꯣꯏꯁꯤ ꯁꯤꯗ ꯁꯨꯝ ꯁꯥꯟꯅꯕ ꯁꯨꯝ ꯍꯟꯊꯔꯛꯄ ꯍꯟꯊꯕ ꯑꯗꯨꯗꯗꯤ ꯑꯩꯈꯣꯏꯅ ꯕꯥꯏ ꯍꯥꯔꯠ ꯇꯧꯔꯒ ꯁꯨꯝ ꯌꯥꯝ ꯇꯣꯏꯅ ꯈꯣꯡꯉꯒꯗꯤ ꯌꯥꯝ ꯐꯖꯕ ꯅꯣꯠ ꯑꯃ ꯂꯥꯛꯅꯦꯕ ꯌꯥꯝ ꯊꯨꯖꯜꯂꯒꯗꯤ ꯑꯗꯨꯒ ꯉꯁꯥꯏꯒꯤ ꯀꯣꯔꯠ ꯍꯥꯏꯕ ꯃꯇꯥꯡꯁꯦ ꯍꯧꯖꯤꯛ ꯀꯣꯔꯠꯁꯤꯗ RPGO ꯍꯧꯖꯤꯛ ꯈꯣꯡꯖꯤꯟꯕ ꯑꯃ ꯌꯥꯔꯦ ꯌꯥꯝꯅ ꯍꯥꯏꯗꯤ ꯈꯣꯡꯉꯤꯉꯩ ꯇꯝꯃꯤꯉꯩ ꯍꯥꯏꯕꯗꯤ ꯈꯣꯡꯉꯤꯉꯩ ꯀꯩ ꯍꯥꯏꯅꯤ ꯁꯨꯝ ꯈꯣꯡ ꯐꯖꯔꯛꯀꯅꯦꯕ ꯑꯗꯨꯅ ꯁ꯭ꯀꯦꯜ ꯂꯣꯏꯈ꯭ꯔꯦ ꯕꯥꯁꯤ ꯀꯃꯥꯏꯅ ꯀꯥꯝꯗꯣꯏꯅꯣ ꯂꯣꯏꯈ꯭ꯔꯦ ꯎꯇꯣꯡ ꯑꯃꯗ ꯀꯥꯝꯃ ꯈꯣꯠꯂꯒ ꯁꯨꯝ ꯀꯥꯝꯕ ꯕꯦꯁꯤꯛ ꯍꯧꯕꯅꯤ ꯍꯥꯏꯁꯦ ꯑꯗꯨꯅ ꯍꯧꯖꯤꯛ ꯌꯧꯁꯤꯜꯂꯛꯏꯁꯦ ꯉꯁꯥꯏꯒꯤ ꯁ꯭ꯀꯦꯜ ꯈꯣꯡꯕꯗꯒꯤ ꯀꯣꯔꯠ ꯌꯧꯈ꯭ꯔꯦ ꯀꯣꯔꯠꯇꯒꯤ ꯍꯧꯖꯤꯛ RPGO ꯂꯥꯟꯁꯤꯜꯂꯛꯏꯅꯤ ꯁꯨꯝ ꯂꯩꯖꯔꯤꯕ ꯀꯣꯔꯠꯁꯦ ꯑꯩꯈꯣꯏ ꯌꯥꯝ ꯐꯖꯅꯕ ꯁꯥꯒ ꯄ ꯁ ꯍꯥꯏꯁꯦ
사가 사가 빠사빠가 사는 한다르거네요. 가까이가 안 곰다르거네요. 마치 포치 얌 또이는 도전가다 누가 거기 가야니 당긴 거 있다래. 타다다 슬러다 이디 말그 타다비 다르르르르르르 가나 타다비 얌나 얌 시행나 공어다 어디 타다비 하네. 뭐지 당긴 거 스타트 또 가야. 더더더더더더 가나 거기 노세 좀 하다가 타다다 공부 이제 테크닉 아이디 ꯁꯨꯃꯥꯏꯅ ꯈꯣꯡꯕ ꯍꯥꯏꯇꯥꯔꯦ ꯁꯤ ꯌꯥꯝ ꯐꯖꯕ ꯕ꯭ꯌꯨꯇꯤ ꯑꯃ ꯂꯥꯛꯀꯅꯤ ꯉꯁꯥꯏꯒꯤ ꯃꯁꯤꯗ ꯀꯣꯟꯅ ꯂꯥꯛꯀꯗꯕꯅꯤꯀꯣ ꯑꯩꯅ ꯍꯥꯏꯐꯦꯠ ꯁꯝꯂꯞꯄ ꯑꯃ ꯁꯤꯒꯤ ꯃꯇꯥꯡꯁꯤꯗ ꯑꯥꯔ ꯄꯤ ꯖꯤ ꯄꯨꯁꯤꯜꯂꯤꯁꯦ ꯕꯥꯁꯤꯗ ꯑꯥꯔ ꯄꯤ ꯖꯤ ꯈꯣꯡꯕ ꯌꯥꯏ ꯀꯣꯔꯠ ꯈꯣꯡꯕ ꯌꯥꯏ ꯍꯥꯏꯕꯁꯤ ꯑꯩꯒꯤ ꯌꯦꯡꯕꯤꯔꯤꯕ ꯏꯆꯤꯜ ꯏꯅꯥꯎꯁꯤꯡ ꯑꯣꯖꯥꯁꯤꯡꯗ ꯑꯩ ꯃꯁꯤ ꯍꯥꯏꯐꯦꯠ ꯑꯩꯅ ꯐꯣꯂꯣ ꯇꯧꯖꯕꯅꯤ ꯃꯊꯪꯒꯤ ꯑꯦꯄꯤꯁꯣꯗꯇꯅ ꯉꯁꯥꯏꯒꯤ ꯕꯥꯁꯤꯒꯤ ꯅꯣꯠꯁꯦ ꯈꯣꯡꯉꯒ ꯀꯃꯥꯏꯅ ꯇꯧꯗꯅ ꯂꯩꯊꯦꯛ ꯂꯩꯀꯣꯏ ꯂꯥꯛꯀꯗꯒꯦ ꯍꯥꯏꯕꯗꯨ ꯃꯊꯪꯗ ꯇꯝꯁꯤ ꯑꯗꯨꯒ ꯂꯣꯏꯅ ꯑꯗꯨꯒꯤ ꯃꯇꯨꯡꯗ ꯉꯁꯥꯏꯒꯤ ꯁꯥꯔꯦ ꯃꯄꯥ ꯍꯥꯏꯁꯤꯗ ꯑꯩꯈꯣꯏꯒꯤ ꯁ꯭ꯀꯦꯜꯗ ꯆꯠꯅꯔꯤꯕ ꯁꯤ ꯗꯤ ꯏ ꯑꯦꯐ ꯖꯤ ꯀꯥꯏꯅ ꯍꯥꯏꯕꯁꯦ ꯁꯤ ꯑꯃꯨꯛ ꯄꯨꯁꯤꯜꯂꯛꯀꯦ ꯍꯧꯖꯤꯛ ꯕꯥꯁꯤ ꯑꯃꯒꯤ ꯕꯦꯁꯤꯛ ꯍꯧꯕꯁꯦ ꯁꯤ ꯁ꯭ꯀꯦꯜ ꯁꯤ ꯀꯣꯔꯠꯇꯒꯤ ꯍꯧꯗꯣꯏꯅꯤ ꯃꯔꯝꯗꯤ ꯁꯤ ꯁ꯭ꯀꯦꯜ ꯁꯤ ꯀꯣꯔꯠ ꯍꯥꯏꯁꯦ ꯉꯁꯥꯏ ꯃꯥꯁꯦ ꯅꯦꯆꯔꯦꯜ ꯀꯤ ꯉꯥꯛꯇꯅꯤ ꯃꯉꯣꯟꯗ ꯁꯥꯕ ꯌꯥꯎꯗꯦ ꯐ꯭ꯂꯦꯠ ꯌꯥꯎꯗꯦ ꯑꯗꯨꯅ ꯏꯆꯝ ꯆꯝꯕ ꯅꯦꯆꯔꯦꯜ ꯀꯤꯗꯒꯤ ꯍꯧꯒꯗꯕꯅꯤ ꯑꯗꯨꯅ ꯅꯍꯥꯟꯒꯩ ꯑꯩꯅ ꯇꯥꯛꯆꯔꯤꯁꯤꯅ ꯀꯩꯅꯣꯅꯤ ꯐꯤꯡꯒꯔꯤꯡꯅꯤ ꯐꯤꯡꯒꯔꯤꯡ ꯁꯨꯃꯥꯏꯅ ꯈꯣꯡꯕ ꯌꯥꯏ